ꯋꯥꯔꯜ ꯍꯦꯜꯊ ꯑꯣꯔꯒꯅꯥꯏꯖꯦꯁꯟꯒꯤ ꯂꯝꯖꯤꯡ ꯂꯝꯇꯥꯛ ꯃꯈꯥꯗ ꯑꯜꯖꯥꯏꯃꯔꯁ ꯗꯤꯖꯤꯖ ꯏꯟꯇꯔꯅꯦꯁꯅꯦꯜꯅ ꯆꯍꯤ ꯈꯨꯗꯤꯡꯒꯤ ꯃꯥꯂꯦꯝ ꯁꯤꯟꯕ ꯊꯨꯡꯕꯗ ꯁꯦꯞꯇꯦꯝꯕꯔ ꯇꯥꯡ 21ꯕꯨ ꯋꯥꯔꯜ ꯑꯜꯖꯥꯏꯃꯔꯁ ꯗꯦ ꯑꯃꯁꯨꯡ ꯁꯦꯞꯇꯦꯝꯕꯔ ꯊꯥꯕꯨꯅ ꯋꯥꯔꯜ ꯑꯜꯖꯥꯏꯃꯔꯁ ꯃꯟꯊ ꯍꯥꯏꯅ ꯊꯧꯔꯝ ꯄꯥꯡꯊꯣꯛꯇꯨꯅ ꯂꯥꯛꯂꯤ꯫ ꯋꯥꯔꯜ ꯑꯜꯖꯥꯏꯃꯔꯁ ꯗꯦꯅ ꯏꯪ 1994ꯗꯒꯤ, ꯑꯗꯨꯒ ꯋꯥꯔꯜ ꯑꯜꯖꯥꯏꯃꯔꯁ ꯃꯟꯊꯅ ꯏꯪ 2012ꯗꯒꯤ ꯄꯥꯡꯊꯣꯛꯄ ꯍꯧꯔꯛꯄꯅꯤ꯫ ꯊꯧꯔꯝ ꯑꯁꯤ ꯑꯈꯟꯅꯕ ꯊꯤꯝ ꯑꯃꯃꯝꯒꯤ ꯃꯈꯥꯗ ꯄꯥꯡꯊꯣꯛꯄꯅꯤ꯫ ꯀꯨꯝꯁꯤꯒꯤ ꯊꯤꯝꯅ "ꯅꯣ ꯗꯤꯃꯦꯟꯁꯤꯌꯥ, ꯅꯣ ꯑꯜꯖꯥꯏꯃꯔꯁ, ꯗꯤꯃꯦꯟꯁꯤꯌꯥ ꯈꯪꯉꯨ, ꯑꯜꯖꯥꯏꯃꯔꯁ ꯈꯪꯉꯨ" ꯍꯥꯏꯕꯁꯤꯅ ꯑꯣꯏꯔꯤ꯫ ꯊꯤꯝ ꯑꯁꯤ ꯋꯥꯔꯜ ꯑꯜꯖꯥꯏꯃꯔꯁ ꯗꯦ ꯑꯃꯁꯨꯡ ꯋꯥꯔꯜ ꯑꯜꯖꯥꯏꯃꯔꯁ ꯃꯟꯊ ꯑꯅꯤꯃꯛꯀꯤꯅꯤ꯫ ꯃꯃꯥꯡ ꯆꯍꯤꯒꯤ ꯊꯤꯝꯁꯨ "ꯅꯣ ꯗꯤꯃꯦꯟꯁꯤꯌꯥ, ꯅꯣ ꯑꯜꯖꯥꯏꯃꯔꯁ" ꯍꯥꯏꯕꯁꯤꯅ ꯑꯣꯏꯈꯤ꯫ ꯊꯤꯝ ꯍꯟꯖꯤꯟꯕꯁꯤ ꯃꯃꯥꯡꯗꯁꯨ ꯌꯥꯎꯈꯤ꯫ ꯏꯪ 2015ꯗꯒꯤ ꯏꯪ 2017 ꯐꯥꯎꯕꯗ "ꯔꯤꯃꯦꯝꯕꯔ ꯃꯤ, ꯑꯩꯕꯨ ꯅꯤꯡꯁꯤꯡꯕꯤꯌꯨ" ꯍꯥꯏꯕꯁꯤꯅ ꯑꯣꯏꯈꯤ, ꯑꯗꯨꯒ ꯏꯪ 2018 ꯑꯃꯁꯨꯡ ꯏꯪ 2019ꯗꯅ "let's ꯇꯣꯛ ꯑꯕꯥꯎꯠ ꯗꯤꯃꯦꯟꯁꯤꯌꯥ, ꯗꯤꯃꯦꯟꯁꯤꯌꯥꯒꯤ ꯃꯔꯝꯗ ꯋꯥꯔꯤ ꯋꯥꯇꯥꯏ ꯇꯧꯔꯁꯤ" ꯍꯥꯏꯕꯁꯤꯅ ꯑꯣꯏꯈꯤ꯫ ꯃꯥꯂꯦꯝꯒꯤ ꯑꯣꯏꯅ ꯏꯪ 1994ꯗꯒꯤ ꯋꯥꯔꯜ ꯑꯜꯖꯥꯏꯃꯔꯁ ꯗꯦ ꯑꯃꯁꯨꯡ ꯏꯪ 2012ꯗꯒꯤ ꯋꯥꯔꯜ ꯑꯜꯖꯥꯏꯃꯔꯁ ꯃꯟꯊ ꯊꯧꯔꯝ ꯄꯥꯡꯊꯣꯛꯇꯨꯅ ꯂꯥꯛꯂꯤꯕꯁꯤꯒꯤ ꯃꯔꯨꯑꯣꯏꯕ ꯄꯥꯟꯗꯝꯅ ꯑꯜꯖꯥꯏꯃꯔꯒꯤ ꯂꯥꯏꯅꯥ ꯑꯃꯁꯨꯡ ꯗꯤꯃꯦꯟꯁꯤꯌꯥꯒꯤ ꯃꯇꯥꯡꯗ ꯑꯦꯋꯥꯔꯅꯦꯁ ꯍꯦꯟꯒꯠꯍꯟꯅꯕꯅꯤ꯫ ꯆꯍꯤ ꯑꯃꯒꯤ ꯃꯅꯨꯡꯗ ꯅꯣꯡꯃꯈꯛ ꯋꯥꯔꯜ ꯑꯜꯖꯥꯏꯃꯔꯁ ꯗꯦ ꯍꯥꯏꯅ ꯊꯧꯔꯝ ꯄꯥꯡꯊꯣꯛꯄꯒꯤ ꯃꯍꯨꯠꯇ ꯁꯦꯞꯇꯦꯝꯕꯔ ꯊꯥꯕꯨꯝ ꯆꯨꯞꯅ ꯋꯥꯔꯜ ꯑꯜꯖꯥꯏꯃꯔꯁ ꯃꯟꯊ ꯍꯥꯏꯅ ꯊꯧꯔꯝ ꯄꯥꯡꯊꯣꯛꯂꯤꯕꯁꯤ ꯍꯦꯟꯅ ꯄꯥꯛ ꯆꯥꯎꯅ ꯈꯟꯅ ꯅꯩꯅꯕꯒꯤ ꯈꯨꯗꯣꯡꯆꯥꯕ ꯄꯤꯕꯅꯤ꯫ ꯃꯅꯤꯄꯨꯔꯗ ꯍꯧꯈꯤꯕ ꯆꯍꯤꯁꯤꯡꯗ ꯊꯧꯔꯝ ꯑꯁꯤ ꯄꯥꯡꯊꯣꯛꯅꯈꯤꯕ ꯑꯣꯔꯒꯅꯥꯏꯖꯦꯁꯟꯁꯤꯡꯒꯤ ꯃꯅꯨꯡꯗ Alzheimer's and Related Disorder Society of India Manipur Chapter, National Alliance for Elderly People's Livelihood Research Advocacy and Chronic Disease of India Manipur Chapter, Alzheimer's Association of Manipurꯅꯆꯤꯡꯕ ꯄꯟꯕ ꯌꯥꯏ꯫ ꯑꯜꯖꯥꯏꯃꯔꯒꯤ ꯂꯥꯏꯅꯥ ꯑꯁꯤ ꯁꯝꯅ ꯍꯥꯏꯔꯕꯗ ꯀꯥꯎꯖꯟ ꯊꯤꯕꯒꯤ ꯂꯥꯏꯅꯥꯅꯤ꯫ ꯑꯜꯖꯥꯏꯃꯔꯒꯤ ꯂꯥꯏꯅꯥꯅ ꯗꯤꯃꯦꯟꯁꯤꯌꯥ, ꯃꯦꯟꯇꯦꯜ ꯏꯜꯅꯦꯁ ꯑꯣꯏꯍꯜꯂꯛꯏ꯫ ꯑꯈꯪ ꯑꯍꯩꯁꯤꯡꯅ ꯐꯣꯡꯗꯣꯛꯄ ꯃꯇꯨꯡ ꯏꯟꯅ, ꯗꯤꯃꯦꯟꯁꯤꯌꯥꯒꯤ ꯆꯥꯗ 60ꯗꯒꯤ 80 ꯐꯥꯎꯕꯗꯤ ꯑꯜꯖꯥꯏꯃꯔꯒꯤ ꯂꯥꯏꯅꯥꯅ ꯑꯣꯏꯍꯜꯂꯛꯄꯅꯤ ꯍꯥꯏꯔꯤ꯫ ꯆꯍꯤ 65ꯒꯤ ꯃꯊꯛꯇ ꯂꯩꯕ ꯃꯤ 1000ꯒꯤ ꯃꯅꯨꯡꯗ 15.5ꯗꯤ ꯗꯤꯃꯦꯟꯁꯤꯌꯥꯅ ꯅꯥꯕ ꯊꯦꯡꯅꯩ ꯍꯥꯏꯕꯒꯤ ꯋꯥꯐꯝꯁꯨ ꯂꯩꯔꯤ꯫ ꯍꯧꯈꯤꯕ ꯆꯍꯤ 3ꯗ ꯑꯜꯖꯥꯏꯃꯔꯒꯤ ꯂꯥꯏꯅꯥꯅ ꯃꯔꯝ ꯑꯣꯏꯔꯒ ꯁꯤꯕꯒꯤ ꯆꯥꯡ ꯆꯥꯗ 145ꯒꯤ ꯆꯥꯡꯗ ꯍꯦꯟꯒꯠꯈꯤ꯫ ꯑꯜꯖꯥꯏꯃꯔꯒꯤ ꯂꯥꯏꯅꯥꯅ ꯅꯥꯔꯕ ꯃꯤꯁꯤꯡꯗ ꯅꯤꯡꯁꯤꯡꯕꯒꯤ ꯄꯥꯡꯒꯜ ꯃꯥꯡꯏ ꯑꯃꯁꯨꯡ ꯋꯥꯈꯜ ꯈꯟꯕ ꯉꯝꯍꯟꯗꯦ꯫ ꯕ꯭ꯔꯦꯟ ꯁꯦꯜꯁꯤꯡ ꯃꯥꯡꯍꯟꯕꯅ ꯃꯔꯝ ꯑꯣꯏꯗꯨꯅ ꯅꯤꯡꯁꯤꯡꯕꯒꯤ ꯄꯥꯡꯒꯜ ꯃꯥꯡꯂꯛꯄꯅꯤ꯫ ꯂꯥꯏꯅꯥ ꯑꯁꯤ ꯇꯞꯅ ꯇꯞꯅ ꯍꯧꯔꯛꯂꯒ ꯀꯣꯟꯅ ꯈꯪꯁꯣꯛ ꯁꯣꯛꯆꯤꯟꯕ ꯂꯥꯏꯅꯥ ꯃꯈꯜ ꯑꯃꯅꯤ꯫ ꯂꯥꯏꯅꯥ ꯑꯁꯤ ꯅꯥꯕ ꯍꯧꯔꯛꯄꯗ ꯎꯠꯄ ꯂꯥꯏꯑꯣꯡꯁꯤꯡꯒꯤ ꯃꯅꯨꯡꯗ ꯌꯥꯝꯅ ꯀꯃꯟ ꯑꯣꯏꯕꯁꯤꯅ ꯃꯃꯥꯡꯗ ꯊꯣꯛꯈꯤꯕ ꯊꯧꯗꯣꯛꯁꯤꯡ ꯅꯤꯡꯁꯤꯡꯕ ꯉꯝꯂꯛꯇꯕꯁꯤꯅꯤ꯫ ꯃꯇꯝ ꯁꯥꯡꯅ ꯇꯤꯟꯅꯔꯛꯄ ꯃꯔꯨꯞ ꯃꯄꯥꯡꯁꯤꯡꯒꯤ ꯃꯃꯤꯡ ꯑꯃꯁꯨꯡ ꯂꯩꯐꯝ ꯐꯥꯎꯕ ꯀꯥꯎꯏ, ꯂꯝꯕꯤꯒꯤ ꯃꯃꯤꯡ ꯅꯤꯡꯁꯤꯡꯕ ꯉꯝꯗꯦ꯫ ꯂꯥꯏꯅꯥ ꯑꯁꯤ ꯑꯌꯥꯝꯕꯅ ꯆꯍꯤ 65 ꯑꯃꯁꯨꯡ ꯃꯁꯤꯒꯤ ꯃꯊꯛꯀꯤ ꯑꯍꯜꯁꯤꯡꯗ ꯅꯥꯏ꯫ ꯂꯥꯏꯅꯥ ꯑꯁꯤ ꯍꯧꯖꯤꯛ ꯐꯥꯎꯕꯒꯤ ꯑꯣꯏꯅ ꯂꯥꯌꯦꯡꯂꯒ ꯐꯍꯟꯕ ꯉꯝꯗ꯭ꯔꯤ꯫ ꯑꯗꯨꯕꯨ ꯅꯥꯕ ꯍꯧꯔꯛꯄꯗ ꯉꯟꯅ ꯈꯪꯍꯧꯔꯒꯗꯤ ꯂꯥꯌꯦꯡꯕꯗ ꯈꯔꯒꯤ ꯃꯈꯩ ꯈꯨꯗꯣꯡꯆꯥꯕ ꯂꯩ ꯍꯥꯏꯅ ꯑꯈꯪ ꯑꯍꯩ ꯗꯥꯛꯇꯔꯁꯤꯡ ꯑꯃꯁꯨꯡ ꯂꯥꯏꯅꯥ ꯑꯁꯤꯒꯤ ꯃꯔꯝꯗ ꯊꯤꯖꯤꯜꯂꯤꯕ ꯃꯤꯁꯤꯡꯅ ꯐꯣꯡꯗꯣꯛꯄ ꯂꯩ꯫ ꯂꯨꯔꯤꯕꯗꯤ ꯃꯤ ꯑꯌꯥꯝꯕꯅ ꯂꯥꯏꯅꯥ ꯑꯁꯤꯒꯤ ꯃꯔꯝꯗ ꯈꯪꯅꯗꯕꯁꯤꯅꯤ꯫ ꯃꯃꯥꯡꯗ ꯄꯥꯡꯊꯣꯛꯈꯤꯕ ꯁ꯭ꯇꯗꯤꯁꯤꯡꯗ ꯃꯤ ꯑꯌꯥꯝꯕꯅ ꯑꯜꯖꯥꯏꯃꯔꯒꯤ ꯂꯥꯏꯅꯥ ꯑꯃꯁꯨꯡ ꯗꯤꯃꯦꯟꯁꯤꯌꯥꯒꯤ ꯃꯇꯥꯡꯗ ꯀꯔꯤꯃꯠꯇ ꯈꯪꯂꯝꯗꯕ, ꯈꯪꯂꯕꯁꯨ ꯈꯖꯤꯛ ꯈꯖꯤꯛꯇꯒꯤ ꯍꯦꯟꯅ ꯈꯪꯂꯝꯗꯕ ꯊꯦꯡꯅꯈꯤ꯫ ꯅꯥꯕ ꯍꯧꯔꯛꯄꯗ ꯃꯁꯥꯅ ꯑꯃꯁꯨꯡ ꯏꯃꯨꯡ ꯃꯅꯨꯡꯒꯤ ꯃꯤꯁꯤꯡꯅ ꯈꯟꯅꯔꯤꯕꯁꯤ ꯑꯍꯜ ꯑꯣꯏꯔꯛꯄꯒꯤ ꯀꯥꯎꯖꯜ ꯊꯤꯔꯛꯄꯅꯤ ꯍꯥꯏꯕꯁꯤꯅꯤ꯫ ꯑꯍꯜ ꯑꯣꯏꯔꯛꯄꯒꯤ ꯀꯥꯎꯖꯜ ꯊꯤꯔꯛꯄꯅꯤ ꯍꯥꯏꯗꯨꯅ ꯏꯀꯣꯝ ꯀꯣꯝꯅ ꯂꯩꯊꯣꯛꯄꯗꯒꯤ ꯁꯥꯊꯤꯕ ꯐꯤꯕꯝ ꯌꯧꯁꯤꯜꯂꯛꯈꯤꯕꯅ ꯑꯌꯥꯝꯕꯅꯤ꯫ ꯑꯜꯖꯥꯏꯃꯔꯒꯤ ꯂꯥꯏꯅꯥ ꯑꯃꯁꯨꯡ ꯗꯤꯃꯦꯟꯁꯤꯌꯥꯒꯤ ꯃꯇꯥꯡꯗ ꯃꯤ ꯑꯌꯥꯝꯕꯅ ꯈꯪꯅꯗꯅ ꯂꯩꯔꯤꯕꯁꯤꯒ ꯃꯥꯂꯦꯝꯒꯤ ꯑꯣꯏꯅ ꯂꯥꯏꯅꯥꯁꯤꯡ ꯑꯁꯤꯅ ꯅꯥꯕ ꯃꯤꯒꯤ ꯃꯁꯤꯡ ꯂꯦꯞꯇꯅ ꯍꯦꯟꯒꯠꯂꯛꯄꯒ ꯃꯔꯤ ꯏꯔꯩ ꯂꯩꯅꯗꯕ ꯅꯠꯇꯦ꯫ ꯃꯥꯂꯦꯝꯒꯤ ꯑꯣꯏꯅ ꯑꯜꯖꯥꯏꯃꯔꯒꯤ ꯂꯥꯏꯅꯥ ꯅꯥꯕ ꯃꯤꯒꯤ ꯃꯁꯤꯡ ꯂꯦꯞꯇꯅ ꯍꯦꯟꯒꯠꯂꯛꯂꯤ꯫ ꯁꯦꯀꯦꯟ 68 ꯈꯨꯗꯤꯡꯒꯤ ꯀꯅꯥꯒꯨꯝꯕ ꯑꯃꯗꯤ ꯑꯜꯖꯥꯏꯃꯔꯒꯤ ꯂꯥꯏꯅꯥ ꯅꯥꯕ ꯍꯧꯏ ꯍꯥꯏꯅ ꯂꯥꯏꯅꯥ ꯑꯁꯤꯒꯤ ꯃꯇꯥꯡꯗ ꯊꯤꯖꯤꯟ ꯍꯨꯝꯖꯤꯜꯂꯤꯕꯁꯤꯡꯅ ꯐꯣꯡꯗꯣꯛꯄ ꯂꯩ꯫ ꯍꯧꯈꯤꯕ ꯏꯪ 2020 ꯐꯥꯎꯕꯗ ꯃꯥꯂꯦꯝꯒꯤ ꯑꯣꯏꯅ ꯑꯜꯖꯥꯏꯃꯔꯒꯤ ꯂꯥꯏꯅꯥ ꯅꯥꯕ ꯃꯤ ꯃꯤꯂꯤꯌꯟ 50 ꯔꯣꯝ ꯂꯩꯈꯤ꯫ ꯂꯥꯛꯂꯤꯕ ꯏꯪ 2050ꯗꯗꯤ ꯃꯤ ꯃꯤꯂꯤꯌꯟ 150ꯒꯤ ꯃꯊꯛꯇ ꯅꯥꯔꯕ ꯌꯥꯏ ꯍꯥꯏꯅ ꯄꯥꯅꯔꯤ꯫ ꯃꯔꯛꯁꯤꯗ ꯀꯣꯚꯤꯗ-19ꯒꯤ ꯂꯥꯏꯆꯠꯅꯁꯨ ꯑꯜꯖꯥꯏꯃꯔꯒꯤ ꯂꯥꯏꯅꯥ ꯅꯥꯕ ꯃꯤꯒꯤ ꯃꯁꯤꯡ ꯑꯃꯨꯛꯀꯁꯨ ꯍꯦꯟꯒꯠꯍꯜꯂꯛꯄ ꯌꯥꯕꯒꯤ ꯐꯤꯕꯝ ꯂꯩꯇꯕ ꯅꯠꯇꯦ꯫ ꯍꯟꯗꯛꯇ ꯌꯨꯅꯥꯏꯇꯦꯗ ꯁ꯭ꯇꯦꯠꯁꯇ ꯀꯣꯚꯤꯗ-19ꯒꯤ ꯄꯦꯁꯦꯟꯠ ꯃꯤꯂꯤꯌꯟ 6 ꯍꯦꯟꯕꯗ ꯆꯠꯊꯈꯤꯕ ꯁ꯭ꯇꯗꯤ ꯑꯃꯅ ꯀꯣꯚꯤꯗ-19ꯒꯤ ꯂꯥꯏꯅꯥ ꯅꯥꯈꯤꯕ ꯑꯍꯜꯁꯤꯡ ꯆꯍꯤ ꯑꯃꯒꯤ ꯃꯅꯨꯡꯗ ꯑꯜꯖꯥꯏꯃꯔꯒꯤ ꯂꯥꯏꯅꯥ ꯅꯥꯔꯛꯄ ꯌꯥꯕꯒꯤ ꯈꯨꯗꯣꯡꯊꯤꯕ ꯆꯥꯗ 50ꯗꯒꯤ 80 ꯐꯥꯎꯕ ꯂꯩ ꯍꯥꯏꯅ ꯐꯣꯡꯗꯣꯛꯈ꯭ꯔꯦ꯫ ꯖꯔꯅꯦꯜ ꯑꯣꯐ ꯑꯜꯖꯥꯏꯃꯔꯁ ꯗꯤꯖꯤꯖꯗ ꯐꯣꯡꯈꯤꯕ ꯁ꯭ꯇꯗꯤ ꯑꯗꯨꯅ ꯀꯣꯚꯤꯗ-19 ꯅꯥꯈꯤꯕ ꯆꯍꯤ 65 ꯑꯃꯁꯨꯡ ꯃꯁꯤꯒꯤ ꯃꯊꯛꯀꯤ ꯑꯍꯜꯁꯤꯡ ꯑꯣꯜꯂꯛꯄ ꯆꯍꯤꯗ ꯑꯜꯖꯥꯏꯃꯔꯒꯤ ꯂꯥꯏꯅꯥ ꯅꯥꯔꯛꯄ ꯌꯥꯕꯒꯤ ꯈꯨꯗꯣꯡꯊꯤꯕ ꯌꯥꯝꯅ ꯋꯥꯡꯅ ꯂꯩ ꯍꯥꯏꯅ ꯐꯣꯡꯗꯣꯛꯈꯤ꯫ ꯀꯣꯚꯤꯗ-19 ꯅꯥꯈ꯭ꯔꯕ ꯑꯍꯜꯁꯤꯡꯗ ꯑꯜꯖꯥꯏꯃꯔꯒꯤ ꯂꯥꯏꯅꯥ ꯅꯥꯕ ꯍꯧꯔꯛꯄ ꯌꯥꯕꯒꯤ ꯈꯨꯗꯣꯡꯊꯤꯕ ꯋꯥꯡꯅ ꯂꯩꯔꯛꯄꯒ ꯂꯣꯏꯅꯅ ꯍꯧꯖꯤꯛ ꯑꯍꯜꯁꯤꯡꯗ ꯑꯜꯖꯥꯏꯃꯔꯒꯤ ꯂꯥꯏꯅꯥ ꯅꯥꯍꯜꯂꯛꯄ ꯌꯥꯕꯒꯤ ꯈꯨꯗꯣꯡꯊꯤꯕꯁꯤ ꯁꯔꯨꯛ ꯑꯅꯤꯔꯣꯝ ꯍꯦꯟꯒꯠꯍꯜꯂꯦ ꯍꯥꯏꯅꯁꯨ ꯁ꯭ꯇꯗꯤ ꯑꯗꯨꯅ ꯐꯣꯡꯗꯣꯛꯈꯤ꯫ ꯃꯥꯂꯦꯝꯒꯤ ꯑꯣꯏꯅ ꯀꯣꯚꯤꯗ-19 ꯅꯥꯕꯗꯒꯤ ꯐꯒꯠꯈꯤꯕꯁꯤꯡꯒꯤ ꯃꯅꯨꯡꯗ ꯆꯍꯤ 65 ꯑꯃꯁꯨꯡ ꯃꯁꯤꯒꯤ ꯃꯊꯛꯀꯤ ꯑꯍꯜ ꯃꯌꯥꯝ ꯑꯃ ꯌꯥꯎꯔꯤ꯫ ꯃꯅꯤꯄꯨꯔꯗꯁꯨ ꯌꯥꯎꯔꯤ꯫ ꯊꯃꯣꯏꯒꯤ ꯂꯥꯏꯅꯥ ꯑꯃꯁꯨꯡ ꯀꯦꯟꯁꯔꯒꯤ ꯍꯦꯛ ꯃꯊꯪꯗ ꯃꯤꯑꯣꯏꯕꯒꯤ ꯄꯨꯟꯁꯤꯗ ꯈ꯭ꯋꯥꯏꯗꯒꯤ ꯌꯥꯝꯅ ꯅꯥꯕ ꯂꯥꯏꯅꯥꯁꯤ ꯑꯜꯖꯥꯏꯃꯔꯒꯤ ꯂꯥꯏꯅꯥꯅꯤ꯫ ꯑꯗꯨꯅ ꯅꯤꯡꯁꯤꯡꯕꯒꯤ ꯄꯥꯡꯒꯜ ꯍꯟꯊꯔꯛꯄꯗ ꯑꯍꯜ ꯑꯣꯏꯔꯛꯄꯒꯤ ꯀꯥꯎꯖꯜ ꯊꯤꯕꯅꯤ ꯍꯥꯏꯅ ꯏꯀꯣꯝ ꯀꯣꯝꯅ ꯂꯩꯊꯣꯛꯄꯒꯤ ꯃꯍꯨꯠꯇ ꯑꯈꯪ ꯑꯍꯩ ꯗꯥꯛꯇꯔꯁꯤꯡꯒ ꯇꯥꯟꯅꯔꯒ ꯂꯧꯈꯠꯄ ꯌꯥꯕ ꯆꯦꯛꯁꯤꯜ ꯊꯧꯔꯥꯡꯁꯤꯡ ꯃꯇꯝ ꯆꯥꯅ ꯂꯧꯈꯠꯅꯕ ꯍꯣꯠꯅꯕ ꯆꯨꯝꯒꯅꯤ꯫ ꯂꯣꯏꯅꯅ ꯑꯜꯖꯥꯏꯃꯔꯒꯤ ꯂꯥꯏꯅꯥ ꯅꯥꯔꯕ ꯑꯍꯜꯁꯤꯡꯕꯨ ꯏꯃꯨꯡ ꯃꯅꯨꯡꯅ ꯅꯤꯡꯊꯤꯅ ꯂꯣꯏꯅꯕꯤꯕ ꯑꯃꯁꯨꯡ ꯅꯤꯡꯊꯤꯅ ꯁꯦꯕꯥ ꯇꯧꯕꯤꯕꯒꯤ ꯇꯉꯥꯏꯐꯗꯕꯁꯨ ꯂꯩ꯫